ꯊꯝꯖꯒꯦ꯫ ꯁꯪꯂꯥꯝ ꯌꯥꯎꯔꯛꯄ ꯑꯣꯖꯥ ꯄꯨꯝꯅꯃꯛ ꯉꯥꯛꯄꯤꯒꯅꯤ꯫ ꯑꯩꯒꯤ ꯑꯌꯥꯝꯕ ꯈꯔ ꯂꯩꯕꯥꯛꯀꯤ ꯈꯟꯕꯗ ꯈꯔ ꯏꯃꯣꯁꯅꯦꯜ ꯑꯣꯏꯒꯜꯂꯦ꯫ ꯑꯍꯥꯟꯕꯗ ꯍꯟꯗꯛ ꯑꯩꯅ ꯊꯋꯥꯏ ꯆꯥꯛꯄꯁꯦ, ꯄꯤꯛꯈ꯭ꯔꯕ ꯑꯉꯥꯡ, ꯊꯥ 8ꯅ ꯉꯥꯏꯔꯤꯕ ꯑꯉꯥꯡ, ꯄꯝꯅ ꯄꯝꯅ ꯑꯣꯅꯔꯦꯕꯜ ꯄ꯭ꯔꯥꯏꯝ ꯃꯤꯅꯤꯁꯇꯔꯅ, ꯑꯣꯅꯔꯦꯕꯜ ꯆꯤꯐ ꯃꯤꯅꯤꯁꯇꯔꯅ, ꯑꯣꯅꯔꯦꯕꯜ ꯍꯣꯝ ꯃꯤꯅꯤꯁꯇꯔꯅ ꯌꯦꯡꯕ ꯉꯝꯕꯗꯣ, ꯌꯦꯡꯉꯒ ꯂꯩꯕ ꯉꯝꯕꯗꯣ, ꯈꯨꯗꯛꯇ ꯔꯁ ꯇꯧꯗꯅ, ꯗꯦ ꯅꯨꯡꯗꯥꯡ ꯈꯨꯗꯛꯇ ꯔꯁ ꯇꯧꯗꯅ, ꯃꯗꯨꯗ ꯑꯦꯅꯤ ꯎꯄꯥꯏ ꯑꯃ ꯊꯤꯔꯒ ꯇꯧꯗꯅ, ꯍꯥꯏꯔꯤꯕ ꯃꯈꯨꯠ ꯆꯜꯂꯕ ꯃꯤꯁꯤꯡꯗꯒꯤ ꯀꯜꯍꯧꯅꯕ ꯍꯣꯠꯅꯕꯤꯗꯕꯗꯣ, ꯑꯗꯨꯒꯤ ꯑꯩ ꯉꯁꯤ ꯑꯩ ꯏꯃꯣꯁꯅꯦꯜ ꯑꯣꯏꯕꯅꯤ꯫ ꯈ꯭ꯋꯥꯏꯗꯒꯤ ꯀꯟꯗꯦꯝꯅꯦꯕꯜꯅꯤ꯫ ꯑꯗꯨꯅ ꯉꯁꯤ ꯑꯉꯥꯡ ꯌꯥꯎꯅ, ꯑꯉꯥꯡ ꯃꯆꯥ ꯄꯤꯛꯈ꯭ꯔꯕ ꯊꯥ 8ꯅ ꯉꯥꯏꯕ ꯃꯊꯥꯡꯗ ꯄꯥꯝꯃꯤꯕ ꯑꯉꯥꯡꯗꯨ ꯌꯦꯡꯕ ꯃꯤꯠꯌꯦꯡ, ꯑꯗꯣ ꯑꯉꯥꯡ ꯃꯆꯥ ꯑꯅꯤꯗꯨ ꯌꯦꯡꯕ ꯃꯤꯠꯌꯦꯡꯗꯣ, ꯑꯗꯨ ꯒꯚꯔꯟꯃꯦꯟꯠ ꯑꯣꯐ ꯏꯟꯗꯤꯌꯥꯒꯤ ꯄ꯭ꯔꯥꯏꯝ ꯃꯤꯅꯤꯁꯇꯔ ꯑꯃꯁꯨꯡ ꯍꯣꯝ ꯃꯤꯅꯤꯁꯇꯔꯅ, ꯌꯨꯅꯤꯌꯟ ꯃꯤꯅꯤꯁꯇꯔꯁꯤꯡ ꯌꯦꯡ ꯂꯩ ꯉꯝꯕ, ꯑꯗꯨ ꯁꯤꯗ ꯂꯩꯔꯤꯕ ꯑꯣꯅꯔꯦꯕꯜ ꯆꯤꯐ ꯃꯤꯅꯤꯁꯇꯔ ꯌꯥꯎꯅ ꯏꯟꯀ꯭ꯂꯨꯗꯤꯡ ꯃꯤꯅꯤꯁꯇꯔꯁꯤꯡ ꯌꯦꯡ ꯂꯩꯕ ꯉꯝꯕꯒꯤ ꯁꯛꯇꯤꯗꯣ ꯄ꯭ꯔꯛ ꯆꯪꯃꯟꯗꯅ ꯉꯁꯥꯏꯒꯤ ꯑꯩꯈꯣꯏꯅ ꯉꯁꯥꯏꯒꯤ ꯀꯔꯤ ꯍꯥꯏꯇꯥꯔꯦ, ꯑꯣꯅꯔꯦꯕꯜ ꯂꯤꯗꯔ ꯑꯣꯐ ꯍꯥꯎꯁꯅ, ꯀꯩꯅꯣ, CLP ꯂꯤꯗꯔꯅ ꯂꯤꯗ ꯇꯧꯔꯒ ꯍꯥꯏꯔꯤꯕ ꯑꯣꯅꯔꯦꯕꯜ ꯒꯚꯔꯅꯔꯁꯦ ꯀꯣꯏꯇꯥꯟ ꯇꯥꯟꯅꯔꯒ ꯒꯧꯍꯥꯇꯤꯗ ꯑꯩꯈꯣꯏ ꯆꯠꯂꯦ ꯍꯥꯏꯔꯦ꯫ ꯇꯧꯒꯦ ꯍꯥꯏꯕ ꯀꯥꯟꯗ ꯃꯥꯅ ꯍꯣꯠꯅꯔꯤꯗꯤ ꯍꯥꯏ, ꯑꯗꯨꯒ ꯃꯊꯃꯣꯏꯗ ꯅꯨꯡꯁꯤꯕꯒꯤ ꯃꯃꯤ ꯇꯥꯗꯕꯗꯣ ꯑꯩ ꯃꯗꯨꯒꯤꯗꯃꯛꯇ ꯑꯩꯅ ꯅꯨꯡꯉꯥꯏꯖꯗꯕ ꯐꯥꯎꯖꯕꯅꯤ꯫ ꯑꯗꯨꯒ ꯇꯧꯍꯩꯗꯕ ꯊꯕꯛꯅꯤ꯫ ꯏꯈꯨꯠꯇ ꯆꯜꯂꯕ ꯐꯥꯎꯕꯗ ꯑꯉꯥꯡ ꯄꯤꯛꯄ ꯑꯉꯥꯡꯐꯥꯎ ꯌꯥꯎꯅ ꯍꯥꯠꯄ ꯉꯝꯕꯒꯤ ꯀꯦꯄꯥꯁꯤꯇꯤ ꯂꯥꯛꯑꯕ ꯍꯥꯏꯕꯁꯦ, ꯑꯦꯅꯤ ꯖꯥꯇꯤ ꯈꯨꯗꯤꯡꯃꯛꯇꯣ ꯃꯤꯑꯣꯏꯕꯒꯤ ꯖꯥꯇꯤ ꯌꯥꯎꯗ꯭ꯔꯕ, ꯃꯀꯣꯛ ꯌꯥꯎꯗ꯭ꯔꯕ, ꯌꯥꯝꯅ ꯇꯦꯔꯣꯔꯤꯖꯝꯒꯤ ꯀꯦꯔꯦꯛꯇꯔ ꯆꯦꯜꯂꯕ, ꯑꯗꯨ ꯐꯥꯎꯕꯗ ꯒꯚꯔꯟꯃꯦꯟꯠ ꯑꯣꯐ ꯃꯅꯤꯄꯨꯔꯅ, ꯒꯚꯔꯟꯃꯦꯟꯠ ꯑꯣꯐ ꯏꯟꯗꯤꯌꯥꯅ ꯌꯦꯡ ꯂꯩꯔꯝꯕ ꯍꯥꯏꯕꯁꯦ, ꯃꯁꯤ ꯍꯥꯠꯂꯤꯁꯦ ꯈꯨꯠꯂꯥꯏ ꯄꯥꯏꯅ ꯍꯥꯠꯄ ꯅꯠꯇꯦ꯫ ꯍꯥꯏꯔꯤꯕ honourable prime minister, home minister ꯑꯃꯁꯨꯡ ꯑꯣꯅꯔꯦꯕꯜ ꯆꯤꯐ ꯃꯤꯅꯤꯁꯇꯔꯅꯦ ꯍꯥꯏꯕꯗ, ꯍꯥꯏꯔꯤꯕꯗꯤ ꯃꯔꯝ ꯀꯔꯤ ꯂꯩꯒꯦ? ꯃꯈꯣꯏꯒꯤ ꯁꯨꯃꯥꯡꯗꯒꯤ ꯁꯤ ꯀꯩꯅꯣ ꯂꯩ, ꯑꯁꯥꯝꯅ ꯄꯩ ꯂꯩꯔꯝꯅꯤ, BSF ꯄꯩ ꯂꯩꯔꯝꯅꯤ, CRPF ꯄꯩ ꯂꯩꯔꯝꯅꯤ, ꯈꯨꯗꯛꯇ ꯍꯦꯂꯤꯀꯣꯞꯇꯔ ꯊꯥꯗ ꯈꯨꯗꯛꯇ ꯔꯁ ꯇꯧꯕ ꯃꯇꯝꯗ ꯍꯥꯠꯄ ꯌꯥꯔꯣꯏ, ꯇꯧꯕ ꯌꯥꯔꯣꯏ, ꯊꯤꯡꯍꯧꯕ ꯀꯔꯤ ꯀꯥꯏꯒꯦ? ꯀꯥꯟꯅꯈꯤꯕꯗꯤ ꯁꯣꯏꯗꯅ ꯁꯤꯅꯈꯤꯕꯗꯤ ꯇꯣꯉꯥꯟꯕ ꯑꯃꯅꯤ꯫ ꯈꯪꯅ ꯈꯪꯅ ꯄꯤꯛꯈ꯭ꯔꯕ ꯑꯉꯥꯡ ꯇꯧꯕ ꯉꯝꯕ ꯍꯥꯏꯕꯁꯦ, ꯍ꯭ꯌꯨꯃꯦꯅꯤꯇꯦꯔꯤꯌꯟ ꯒ꯭ꯔꯥꯎꯟꯗ ꯂꯩꯇ꯭ꯔꯕ, ꯃꯤꯑꯣꯏꯕꯒꯤ ꯁꯃꯥꯖꯒꯤ ꯌꯥꯎꯗ꯭ꯔꯕꯗꯣ, ꯃꯗꯨꯅꯦ ꯑꯩꯅ ꯉꯁꯤ ꯁꯦꯟꯇꯤꯃꯦꯟ ꯏꯁꯥꯗ ꯏꯃꯣꯁꯅꯦꯜ ꯑꯣꯏꯖꯔꯤꯁꯦ꯫ ꯑꯗꯨꯅ ꯉꯁꯥꯏꯒꯤ ꯍꯧꯖꯤꯛ ꯐꯥꯎꯕꯗ ꯑꯣꯅꯔꯦꯕꯜ ꯆꯤꯐ ꯃꯤꯅꯤꯁꯇꯔꯅ ꯑꯩꯈꯣꯏ ꯄꯨꯝꯅꯃꯛ ꯆꯠꯂꯁꯤ ꯍꯥꯏꯅ ꯍꯧꯔꯛꯇꯕꯁꯤꯁꯨ ꯑꯣꯅꯔꯦꯕꯜ ꯄ꯭ꯔꯥꯏꯝ ꯃꯤꯅꯤꯁꯇꯔꯗ ꯀꯟꯇ꯭ꯔꯤꯁꯤꯒꯤ ꯃꯄꯤ ꯃꯄꯥꯁꯤꯗ ꯆꯠꯂꯒ ꯃꯦꯝꯕꯔ ꯑꯃꯒꯤ ꯔꯥꯏꯠꯇꯣ ꯑꯩꯈꯣꯏꯅ ꯇꯧꯏ ꯍꯥꯏꯕ ꯑꯃꯇ ꯇꯧꯗꯕꯁꯦ, ꯁꯤꯁꯨ ꯂꯥꯏꯕꯛ ꯊꯤꯕꯅꯤ꯫ ꯑꯗꯨꯕꯨ ꯃꯇꯝ ꯂꯩꯔꯤ꯫ ꯄꯨꯡ 48 ꯃꯅꯨꯡꯗꯅꯤ ꯈꯪꯗꯦ, honourable prime minister out of ꯀꯩꯅꯣꯗ, ꯐꯣꯔꯦꯟꯗ ꯂꯩ ꯍꯥꯏꯔꯦ꯫ ꯍꯦꯛ ꯂꯥꯛꯄꯒ ꯈꯨꯗꯛꯇ ꯑꯩꯈꯣꯏ MLA ꯄꯨꯝꯅꯃꯛꯁꯦ ꯑꯩꯈꯣꯏ ꯂꯤꯗꯔ ꯑꯣꯐ ꯍꯥꯎꯁꯅ, ꯑꯩꯈꯣꯏ ꯂꯤꯗꯔ ꯑꯣꯐ ꯀꯩꯅꯣꯅꯁꯨ, CLPꯗꯁꯨ ꯍꯥꯏꯕꯤꯈ꯭ꯔꯦ꯫ ꯑꯗꯨꯕꯨ ꯑꯩꯒꯤ ꯇꯔꯞꯇꯒꯤꯁꯨ, ꯑꯩꯈꯣꯏꯒꯤ ꯏꯁꯥꯒꯤ ꯇꯔꯞꯇꯒꯤꯁꯨ ꯑꯣꯅꯔꯦꯕꯜ ꯆꯤꯐ ꯃꯤꯅꯤꯁꯇꯔꯅ ꯂꯤꯗ ꯇꯧꯕꯤꯔꯒ ꯍꯥꯏꯔꯤꯕ ꯑꯩꯈꯣꯏ ꯍꯧꯖꯤꯛ ꯁꯥꯔꯤꯕ ꯏꯁꯨꯁꯦ ꯈꯨꯗꯛꯇ ꯂꯣꯏꯁꯤꯟꯅꯅꯕ ꯄ꯭ꯔꯥꯏꯝ ꯃꯤꯅꯤꯁꯇꯔꯒꯤ ꯑꯦꯄꯣꯏꯟꯃꯦꯟ ꯂꯧꯕꯤꯔꯒ, ꯀꯔꯤꯒꯨꯝꯕ ꯃꯥꯅ ꯇꯥꯔꯛꯇ꯭ꯔꯦꯗꯅ, ꯁꯨꯡꯇꯥ ꯇꯥꯔꯛꯇ꯭ꯔꯦꯅꯦ, ꯑꯩꯈꯣꯏ ꯃꯦꯝꯕꯔ 60ꯁꯤꯒꯤ ꯔꯥꯏꯠꯁꯦ, ꯗꯦꯃꯣꯀ꯭ꯔꯦꯁꯤ ꯆꯠꯄ ꯂꯩꯕꯥꯛꯁꯤꯒꯤ ꯀꯟꯁꯇꯤꯇ꯭ꯌꯨꯁꯟꯅ ꯄꯤꯔꯤꯕ ꯔꯥꯏꯠꯁꯦ ꯇꯥꯔꯛꯇ꯭ꯔꯦꯅ, ꯑꯗꯨ ꯑꯣꯏꯇꯥꯔꯗꯤ ꯑꯩꯁꯨ ꯆꯍꯤ 5 ꯁ꯭ꯄꯤꯀꯔ ꯑꯣꯏꯔꯕꯅꯤꯅ, what is the value of the speaker, what is the value of honourable memberꯁꯤꯡꯁꯤꯒꯤ ꯑꯩꯁꯨ ꯈꯪꯖꯔꯛꯄꯅꯤꯅ, ꯀꯩꯒꯨꯝꯕ ꯇꯥꯕꯤꯔꯛꯇ꯭ꯔꯗꯤ ꯑꯩꯈꯣꯏꯅ ꯀꯟꯁꯇꯤꯇ꯭ꯌꯨꯁꯟ ꯃꯈꯥꯗ ꯂꯩꯕꯒꯤ ꯑꯥꯔꯊ ꯊꯣꯛꯇ꯭ꯔꯦ꯫ ꯑꯗꯨ ꯈꯨꯗꯛꯇꯨꯗ ꯑꯩꯈꯣꯏ ꯄꯨꯝꯅꯃꯛꯇꯣ ꯑꯩꯈꯣꯏ ꯑꯣꯅꯔꯦꯕꯜ CLP ꯍꯥꯏꯕꯁꯦ ꯈꯨꯗꯛꯇ ꯑꯩꯈꯣꯏ ꯔꯤꯖꯥꯏꯟ ꯇꯧꯕꯗ ꯑꯩꯈꯣꯏ ꯃꯉꯥꯒꯤꯗꯤ ꯁ꯭ꯇꯦꯟ ꯇꯧ ꯂꯩꯔꯦ꯫ ꯑꯩꯁꯦ ꯑꯩꯈꯣꯏꯒꯤ ꯄ꯭ꯔꯖꯥ ꯃꯤꯌꯥꯝꯗꯨꯁꯨ ꯑꯄꯤꯜ ꯇꯧꯖꯔꯤꯁꯤꯅꯤ꯫ ꯑꯩꯈꯣꯏ ꯀꯩꯗꯧꯅꯨꯡꯗꯁꯨ ꯃꯥꯏ ꯂꯩꯔ ꯁꯨꯡꯆꯠ ꯆꯠꯂꯔꯣꯏ꯫ ꯀꯩꯒꯨꯝꯕ ꯃꯥꯅ ꯑꯩꯈꯣꯏꯅ ꯇꯥꯔꯛꯇ꯭ꯔꯗꯤ ꯑꯥꯔꯊ ꯊꯣꯛꯏꯕ꯭ꯔꯥ? ꯑꯩꯈꯣꯏꯅ ꯃꯦꯝꯕꯔꯁꯤꯡ ꯍꯥꯏꯕꯗ ꯇꯥꯔꯛꯇ꯭ꯔꯒꯗꯤ ꯑꯥꯔꯊ ꯊꯣꯛꯏꯕ꯭ꯔꯕ? ꯑꯗꯨꯕꯨ ꯁꯤꯗ ꯀꯔꯤꯒꯨꯝꯕ ꯃꯥꯅ ꯇꯧꯔꯛꯇꯕ ꯇꯥꯔꯕ, ꯃꯥꯅ ꯂꯧꯗ ꯇꯥꯔꯒꯗꯤ ꯃꯗꯨ ꯍꯣꯜ ꯇꯦꯛꯆꯥꯛ ꯄꯨꯝꯅꯃꯛꯁꯦ ꯑꯣꯅꯔꯦꯕꯜ ꯆꯤꯐ ꯃꯤꯅꯤꯁꯇꯔ ꯑꯃꯁꯨꯡ ꯑꯣꯅꯔꯦꯕꯜ ꯍꯣꯝ ꯃꯤꯅꯤꯁꯇꯔꯅ, ꯑꯣꯅꯔꯦꯕꯜ ꯄ꯭ꯔꯥꯏꯝ ꯃꯤꯅꯤꯁꯇꯔꯅ ꯄꯨꯕꯤꯒꯗꯧꯕꯅꯤ꯫ ꯑꯗꯨꯒ ꯉꯁꯥꯏꯒꯤ ꯍꯧꯖꯤꯛ ꯇꯧꯔꯤꯁꯤꯗꯤ ꯊꯤꯡꯉꯦꯟꯅ ꯇꯥꯏꯅꯕ ꯉꯝꯗꯅ ꯁꯤꯒꯣꯡꯅ ꯇꯥꯏꯅꯕꯒꯤ ꯐꯣꯔꯃꯨꯂꯥꯁꯨ ꯍꯧꯖꯤꯛ ꯌꯥꯝ ꯊꯣꯛꯀꯠꯂꯛꯑꯦ꯫ ꯑꯁꯤꯁꯦ ꯑꯩꯈꯣꯏ ꯈꯟꯊꯁꯤ꯫ ꯃꯌꯥꯝ ꯄꯨꯝꯅꯃꯛ ꯈꯟꯊꯕꯤꯌꯨ꯫ ꯑꯗꯨꯒ ꯉꯁꯥꯏꯒꯤ, ꯀꯔꯤ ꯍꯥꯏꯇꯥꯔꯦ, ꯑꯩꯉꯣꯟꯗ ꯊꯣꯛꯏꯕ ꯊꯕꯛꯁꯤ ꯑꯦꯛꯖꯥꯝꯄꯜ ꯀꯩꯁꯨ ꯀꯥꯏꯗꯦ꯫ ꯑꯩ ꯄ꯭ꯔꯖꯥ ꯁꯦꯛꯁꯟ ꯄꯨꯝꯅꯃꯛꯇ, ꯑꯩ ꯈꯨꯟꯗꯥꯡ ꯀꯦꯟꯗ꯭ꯔ ꯄ꯭ꯔꯖꯥ ꯁꯦꯛꯁꯟꯗ ꯑꯩꯅ ꯑꯄꯤꯜ ꯇꯧꯖꯔꯤꯁꯦ, ꯇꯥꯏꯅꯐꯝ ꯈꯪꯗꯗꯅ, ꯇꯥꯏꯅꯐꯝ ꯈꯪꯗꯗꯅ ꯃꯄꯤ ꯃꯄꯥꯅ ꯑꯩꯒꯤ ꯌꯨꯝ ꯃꯩ ꯊꯥꯗꯣꯛꯄꯗꯣ, ꯑꯩ ꯃꯗꯨꯗ ꯌꯥꯎꯕꯤꯔꯤꯕ ꯈꯨꯗꯤꯡꯃꯛꯁꯨ ꯑꯩ ꯑꯦꯄ꯭ꯔꯤꯁꯤꯌꯦꯠ ꯇꯧꯔꯤ꯫ ꯅꯨꯡꯉꯥꯏꯇꯕ ꯐꯥꯎꯗꯦ꯫ ꯀꯩꯅꯣ ꯍꯥꯏꯕꯨ ꯊꯤꯡꯉꯦꯅ ꯇꯥꯏꯅ ꯉꯝꯗꯅ ꯁꯤꯒꯣꯡꯅ ꯇꯥꯏꯅꯔꯤꯕꯅꯤ꯫ ꯀꯅꯥꯅ ꯇꯥꯏꯅꯍꯜꯂꯤ? ꯀꯅꯥꯅ ꯇꯥꯏꯅꯍꯜꯂꯤ? ꯉꯁꯤ ꯃꯄꯤ ꯃꯄꯥ ꯑꯣꯏꯔꯕ ꯑꯣꯅꯔꯦꯕꯜ ꯆꯤꯐ ꯃꯤꯅꯤꯁꯇꯔ ꯁ꯭ꯔꯤ ꯇꯥꯃꯣ ꯕꯤꯔꯦꯟ ꯑꯃꯁꯨꯡ ꯄ꯭ꯔꯥꯏꯝ ꯃꯤꯅꯤꯁꯇꯔ ꯁ꯭ꯔꯤ ꯀꯩꯅꯣ, ꯃꯣꯗꯤ, ꯑꯃꯁꯨꯡ ꯍꯣꯝ ꯃꯤꯅꯤꯁꯇꯔ ꯑꯃꯤꯠ ꯁꯥꯍꯅ ꯇꯧꯍꯜꯂꯤꯅꯦꯕ꯫ ꯁꯤꯅꯤꯅ ꯇꯥꯟꯅꯅ ꯇꯥꯟꯅꯔꯤꯁꯦ꯫ ꯎꯄꯥꯏ ꯂꯩꯃꯜꯂꯛꯇꯗꯅ, ꯈꯥꯡꯕ ꯉꯝꯃꯛꯇꯗꯅ, ꯃꯦꯝꯕꯔ ꯍꯥꯏꯇꯥꯔꯗꯤ ꯁꯤ ꯉꯁꯥꯏꯒꯤ ꯂꯩꯕꯥꯛ ꯉꯥꯛꯄ ꯌꯥꯎꯔꯤꯅꯦ꯫ ꯑꯩꯈꯣꯏꯅ ꯑꯣꯄꯣꯖꯤꯁꯟꯗ ꯐꯝꯃꯤꯅꯦ, ꯑꯩꯈꯣꯏ ꯁꯔꯀꯥꯔ ꯄꯥꯏꯕ ꯌꯥꯎꯕ ꯅꯠꯇꯦ꯫ ꯑꯣꯄꯣꯖꯤꯁꯟꯒꯤ ꯔꯣꯜ ꯍꯥꯏꯕꯁꯤꯗꯤ ꯑꯣꯟꯂꯤ ꯑꯣꯚꯔꯁꯥꯏꯠ꯫ ꯀꯔꯝꯕ? ꯁꯤ ꯁꯔꯀꯥꯔ ꯑꯁꯣꯏ ꯑꯉꯥꯝ ꯌꯥꯎꯕ ꯈꯨꯗꯤꯡꯃꯛꯇ ꯃꯗꯨ ꯂꯥꯜꯂꯦ, ꯃꯗꯨ ꯁꯣꯏꯔꯦ ꯍꯥꯏꯅ ꯑꯦꯁꯦꯝꯕ꯭ꯂꯤꯗ ꯂꯥꯎꯔꯒ ꯑꯩꯈꯣꯏ ꯇꯧꯅꯔꯤꯗꯅ, ꯑꯗꯨ ꯄꯨꯝꯅꯃꯛꯀꯤ ꯋꯥꯅ ꯍꯧꯖꯤꯛ ꯂꯥꯎꯔꯤ, ꯈꯣꯡꯉꯤ꯫ ꯑꯩ ꯇꯧꯐꯝ ꯊꯣꯛꯄ ꯍꯧꯖꯤꯛ ꯊꯣꯛꯏꯕ ꯏꯔꯥꯡꯁꯦ ꯑꯩꯈꯣꯏ ꯇꯥꯃꯣ ꯔꯟꯖꯤꯠ, ꯗꯦꯄꯨꯇꯤ CLP leader ꯑꯃꯁꯨꯡ ꯑꯩꯅ ꯑꯣꯄꯣꯖꯤꯁꯟꯗ ꯁꯣꯏꯔꯦ, ꯊꯤꯅ ꯁꯣꯏꯁꯦ꯫ ꯍꯧꯖꯤꯛꯁꯦ ꯀꯔꯤ ꯍꯥꯏꯅ ꯈꯪꯗꯦ꯫ ꯇꯧꯕꯇꯕꯨ ꯍꯧꯖꯤꯛ ꯆꯍꯤ 1, ꯊꯥ 4-5 ꯁꯨꯖꯜꯂꯛꯑꯕꯅꯤ꯫ ꯀꯗꯥꯏꯗ ꯀꯔꯤ ꯁꯣꯏꯈꯤꯒꯗꯒꯦꯅ ꯑꯍꯤꯡ ꯁꯨꯔꯈꯥꯡꯗ ꯆꯦꯠꯇꯝ ꯆꯠꯇꯝ ꯍꯣꯠꯅꯖꯔꯤꯕꯅꯤ꯫ ꯉꯔꯥꯡ ꯑꯩꯈꯣꯏ ꯃꯩꯇꯩꯗ ꯌꯥꯎꯕ ꯃꯇꯝꯗ ꯉꯁꯥꯏꯒꯤ ꯄꯣꯠ ꯆꯩ ꯈꯔ ꯍꯥꯏꯇꯥꯔꯦꯅꯦ, ꯍꯧꯖꯤꯛꯀꯤ ꯚꯤꯂꯦꯖ ꯗꯤꯐꯦꯟꯁ ꯐꯣꯔꯁ ꯂꯩꯖꯔꯤꯕ ꯚꯣꯂꯟꯇꯤꯌꯔ ꯂꯩꯕꯤꯔꯤꯕ ꯃꯌꯥꯝꯁꯤꯡꯗꯨꯒꯤ ꯑꯩ ꯉꯥꯛꯑꯕꯅꯤꯅ ꯍꯥꯏꯗꯅ, ꯑꯗꯒꯤ ꯔꯤꯂꯤꯐ ꯀꯦꯝꯗ ꯂꯩꯔꯤꯕ ꯃꯌꯥꯝꯗꯨꯒꯤ ꯍꯥꯏꯗꯅ ꯕ꯭ꯂꯥꯡꯀꯦꯠ, ꯑꯗꯒꯤ ꯃꯣꯏꯒꯤ ꯁꯦꯠꯅ ꯆꯥꯅꯕ ꯃꯌꯥꯝ ꯑꯩꯅ ꯂꯩꯔ ꯊꯝꯖꯕꯗꯣ, ꯀꯔꯤ ꯍꯥꯏꯅꯤ, ꯈꯣꯏꯁꯥꯎꯅꯕ ꯈꯥꯡꯕ ꯉꯝꯃꯟꯗꯕꯗꯒꯤ ꯍꯦꯟꯃꯟꯈꯤꯕꯗꯒꯤ ꯂꯣꯏ ꯆꯥꯛꯊꯣꯛꯈ꯭ꯔꯦ꯫ ꯀꯔꯤꯝ ꯈꯟꯗꯦ, ꯑꯃꯨꯛꯁꯨ ꯑꯦꯅꯤ ꯎꯄꯥꯏ ꯊꯤꯔꯒ ꯂꯩꯕꯅꯤ ꯈꯪꯗꯦ ꯇꯧꯕ ꯇꯥꯔꯦ꯫ ꯑꯗꯨꯕꯨ ꯑꯩꯅ ꯍꯥꯏꯖꯅꯤꯡꯉꯤꯗꯤ, ꯍꯧꯖꯤꯛ ꯑꯩꯈꯣꯏ ꯈꯜꯂꯁꯤ, ꯑꯉꯥꯡꯕ ꯃꯆꯨꯗꯣ ꯁꯤ ꯉꯥꯡꯉꯤ ꯍꯥꯏꯕ ꯉꯝꯗ꯭ꯔꯒꯗꯤ, ꯁꯤ ꯄꯣꯠ ꯈꯔ ꯄꯤꯔꯒ, "ꯑꯁ, ꯃꯁꯤ ꯑꯉꯥꯡꯁꯦ ꯑꯃꯨꯕꯅ ꯍꯥꯏꯕ ꯈꯜꯂꯦ" ꯍꯥꯏꯗꯣ, ꯑꯗꯨꯗꯤ ꯑꯩꯈꯣꯏ ꯇꯧꯔꯒꯨꯝꯁꯤ꯫ ꯅꯥꯈꯩ ꯁꯦꯡꯅ ꯀ꯭ꯂꯤꯌꯥꯔ ꯀꯠꯇꯅ ꯏꯁꯨꯁꯦ ꯇꯧꯕ ꯅꯠꯇ꯭ꯔꯗꯤ ꯄꯨꯂꯞ ꯌꯥꯟꯁꯤꯟꯅꯕ ꯑꯃ ꯍꯧꯖꯤꯛ ꯂꯥꯛꯑꯦ, ꯉꯁꯤ ꯉꯔꯥꯡꯁꯦ ꯂꯥꯛꯑꯦ꯫ ꯀꯔꯥꯏꯅꯣ ꯀꯔꯤꯝꯇ ꯈꯪꯗꯦ ꯈꯪꯗꯦ꯫ ꯃꯁꯤ ꯄꯨꯝꯅꯃꯛꯁꯦ ꯇꯥꯟꯅ ꯍꯣꯠꯅꯕꯁꯦ ꯒꯚꯔꯟꯃꯦꯟ ꯏꯟꯗꯤꯌꯥꯒꯤ ꯊꯧꯁꯤꯜ ꯁꯣꯏꯅ ꯑꯣꯏꯔꯝꯒꯅꯤ꯫ ꯃꯩꯇꯩ ꯉꯥꯛꯇ ꯍꯥꯠꯇꯣꯛꯂꯒ, ꯃꯩꯇꯩ ꯉꯥꯛꯇ ꯄꯨꯝꯅꯃꯛꯁꯦ ꯍꯥꯠꯇꯣꯛꯂꯒ ꯀꯣꯟꯅ ꯂꯥꯌꯦꯡꯒꯦ ꯍꯥꯏꯕ ꯐꯣꯔꯃꯨꯂꯥ ꯃꯥꯜꯂꯤ꯫ ꯃꯁꯤ ꯑꯩꯈꯣꯏ ꯄ꯭ꯔꯖꯥ ꯄꯨꯝꯅꯃꯛ ꯆꯦꯛꯁꯤꯟꯕ ꯃꯊꯧ ꯇꯥꯒꯅꯤ꯫ ꯑꯗꯨꯅ ꯑꯩꯅ ꯍꯥꯏꯖꯔꯤꯁꯦ, ꯑꯩꯒꯤ ꯄ꯭ꯔꯖꯥꯗꯨ ꯍꯥꯏꯖꯔꯤꯁꯤꯅꯤ, ꯍꯧꯖꯤꯛ ꯋꯥꯁꯨ ꯋꯥꯅꯅꯦ, ꯑꯩꯈꯣꯏꯁꯦ ꯌꯥꯗꯦ ꯍꯥꯏꯕꯗꯣ ꯒꯚꯔꯟꯃꯦꯟ ꯑꯣꯐ ꯏꯟꯗꯤꯌꯥꯗ ꯑꯃꯨꯛꯇꯪ ꯈꯟꯅꯕ ꯇꯥꯟꯖꯥꯗꯨ ꯄꯤꯕꯤꯌꯨ꯫ ꯑꯗꯨꯒ ꯉꯁꯥꯏ ꯑꯣꯅꯔꯦꯕꯜ ꯆꯤꯐ ꯃꯤꯅꯤꯁꯇꯔ ꯑꯩꯅ ꯍꯟꯖꯤꯟ ꯍꯥꯏꯖꯔꯤꯁꯦ, ꯑꯣꯅꯔꯦꯕꯜ ꯑꯩꯈꯣꯏꯒꯤ ꯁꯦꯜ ꯃꯇꯝꯗꯨꯒꯤ ꯆꯍꯤ 15 ꯑꯣꯏꯔꯤꯕ ꯑꯪꯀꯜ CMꯅ ꯍꯥꯏꯕꯤꯔꯝꯕꯁꯦ ꯑꯩ ꯍꯟꯅ ꯍꯥꯏꯖꯔꯤꯁꯤꯅꯤ꯫ ꯈꯨꯗꯛꯇ ꯍꯌꯦꯡꯗꯒꯤ ꯍꯪꯆꯤꯠꯇꯒꯤ ꯇꯧꯔꯦ ꯍꯥꯏꯔꯒ ꯉꯁꯥꯏꯒꯤ ꯍꯥꯟꯅ ꯃꯍꯥꯛ ꯂꯥꯛꯄ ꯑꯦꯄꯣꯏꯟꯃꯦꯟ ꯂꯧꯅꯅꯕ ꯑꯩꯈꯣꯏꯒꯤ ꯗꯦꯂꯤꯒꯦꯠ, ꯑꯩꯈꯣꯏ MLA ꯄꯨꯝꯅꯃꯛꯁꯦ ꯑꯣꯄꯣꯖꯤꯁꯟ ꯔꯨꯂꯤꯡ ꯈꯥꯏꯗꯅ ꯈꯨꯗꯛꯇ ꯂꯧꯕꯤꯔꯣ꯫ ꯂꯧꯔꯀꯥꯟꯗ ꯃꯤꯌꯥꯝꯅ ꯑꯩꯈꯣꯏ ꯁꯨꯃꯥꯏꯅ ꯂꯧꯔꯦ, ꯑꯗꯣ ꯃꯌꯥꯝ ꯃꯇꯝ ꯈꯔ ꯇꯧ ꯌꯥꯗ꯭ꯔꯦꯅ ꯑꯩꯈꯣꯏ ꯄꯨꯝꯅꯃꯛ ꯇꯣꯛꯑꯅꯤ ꯍꯥꯏꯕꯒꯤ ꯒꯠꯁ ꯂꯩꯅ ꯃꯤꯌꯥꯝꯅ ꯃꯦꯁꯦꯖꯇꯨ ꯄꯤꯍꯟꯅꯤꯡꯉꯦ꯫ ꯑꯗꯨ ꯅꯠꯇꯕ ꯇꯥꯔꯒꯗꯤ ꯅꯥꯇꯣꯝꯅ ꯆꯧꯀ꯭ꯔꯤ ꯀꯟꯅ ꯅꯥꯇꯣꯝꯅ ꯀꯟꯕꯒꯤꯗꯃꯛꯇ ꯇꯧꯔꯒꯗꯤ ꯑꯩꯈꯣꯏ ꯂꯩꯕꯥꯛꯁꯦ ꯂꯣꯏ ꯇꯨꯡꯉꯀꯥꯟꯗ ꯅꯥꯇꯣꯝ ꯂꯩꯍꯧꯕꯗꯨꯗꯤ ꯅꯨꯡꯉꯥꯏꯔꯣꯏ꯫ ꯑꯩ ꯑꯁꯨꯝꯅ ꯊꯝꯖꯒꯦ꯫ ꯑꯗꯨꯒ ꯑꯩꯒꯤ ꯂꯣꯏꯁꯤꯟꯖꯔꯛꯄꯗ ꯑꯩꯒꯤ ꯄ꯭ꯔꯖꯥ ꯁꯦꯛꯁꯟ ꯄꯨꯝꯅꯃꯛꯇ, ꯑꯩꯒꯤ ꯈꯣꯡꯅꯥꯡ ꯀꯦꯟꯗ꯭ꯔ ꯄ꯭ꯔꯖꯥ ꯁꯦꯛꯁꯟ, GP ꯇꯣꯛꯇ ꯂꯩꯕ ꯄ꯭ꯔꯖꯥ ꯁꯦꯛꯁꯟ ꯄꯨꯝꯅꯃꯛꯇ ꯑꯄꯤꯜ ꯇꯧꯖꯅꯤꯡꯉꯤꯁꯦ, ꯉꯁꯥꯏꯒꯤ ꯑꯩ ꯀꯩꯗꯧꯅꯁꯨ ꯄ꯭ꯔꯖꯥꯗꯒꯤ ꯅꯥꯊꯩꯔꯒ ꯁꯨꯡꯆꯠ ꯆꯠꯆꯔꯣꯏ꯫ ꯄ꯭ꯔꯖꯥꯒꯤ ꯑꯦꯅꯤ ꯗꯤꯁꯤꯖꯟꯗꯣ ꯄꯨꯂꯞ ꯑꯩꯈꯣꯏ ꯊꯝꯖꯤꯟꯃꯤꯟꯅꯔꯒ ꯃꯅꯤꯄꯨꯔ ꯏꯃꯥ ꯂꯩꯕꯥꯛ ꯀꯥꯏꯕ ꯌꯥꯔꯣꯏ, ꯊꯨꯒꯥꯏꯕ ꯍꯥꯏꯕꯗꯣ ꯑꯩꯈꯣꯏ ꯆꯪꯁꯤꯟꯃꯤꯟꯅꯁꯤ ꯍꯥꯏꯕꯁꯦ ꯑꯩ ꯍꯥꯏꯖꯒꯦ꯫ ꯑꯗꯨꯒ ꯂꯣꯏꯁꯤꯟꯖꯔꯛꯄꯗ ꯑꯩꯅ ꯏꯂꯦꯛꯇ꯭ꯔꯣꯅꯤꯛ ꯃꯤꯗꯤꯌꯥꯒꯤ ꯏꯆꯤꯟ ꯏꯅꯥꯎꯁꯤꯡ ꯑꯩꯅ ꯑꯄꯤꯜ ꯇꯧꯖꯅꯤꯡꯉꯤꯁꯦ, ꯌꯥꯝꯅ ꯅꯨꯡꯉꯥꯏꯇꯕ ꯊꯧꯗꯣꯛꯁꯦ ꯃꯈꯥ ꯇꯥꯅ ꯊꯣꯛꯇꯅꯕ ꯑꯩ ꯏꯁꯣꯔꯒꯤ ꯃꯐꯝꯗ ꯑꯩ ꯏꯁꯣꯔ ꯈꯨꯔꯨꯝꯖꯔꯤꯁꯤꯅꯤ꯫ ꯄꯤꯛꯈ꯭ꯔꯕ ꯑꯉꯥꯡ ꯃꯆꯥ ꯇꯧꯔꯨ ꯐꯥꯎꯕꯗ ꯑꯩꯈꯣꯏ ꯑꯦꯅꯤ ꯖꯥꯇꯤ ꯄꯨꯝꯅꯃꯛꯅ ꯀꯔꯤꯒꯨꯝꯕ ꯀꯥꯟꯗ ꯈꯣꯠꯅ ꯂꯩꯔꯒꯁꯨ ꯑꯉꯥꯡ ꯃꯆꯥ, ꯅꯨꯄꯤ ꯃꯆꯥꯗ, ꯅꯨꯄꯥ ꯃꯆꯥꯗ, ꯁꯥꯇ꯭ꯔ ꯁꯥꯇ꯭ꯔꯤꯁꯤꯡꯗ ꯀꯟ ꯑꯣꯟꯍꯟꯕꯗ ꯃꯁꯤ ꯈꯛꯇꯗꯤ ꯀꯝꯄꯅꯤ ꯄꯨꯝꯅꯃꯛꯇ ꯑꯩꯅ ꯑꯄꯤꯜ ꯇꯧꯖꯅꯤꯡꯕ ꯇꯧꯕꯤꯒꯅꯨ꯫ ꯁꯤꯅ ꯍꯦꯟꯅ ꯃꯅꯤꯄꯨꯔꯗ ꯂꯩꯔꯤꯕ ꯄ꯭ꯔꯖꯥ ꯄꯨꯝꯅꯃꯛꯁꯤꯡꯁꯦ ꯃꯤꯅ ꯁꯥ ꯁꯟ ꯎꯔꯒ ꯉꯁꯥꯏꯒꯤ ꯁꯟ ꯑꯁꯤꯕ ꯃꯅꯥꯛꯇ ꯂꯦꯞꯄꯗꯤ ꯄ꯭ꯔꯥꯏꯖꯤꯠ ꯐꯪꯉꯤ ꯍꯥꯏꯕꯗꯣ ꯁꯣꯏꯗ ꯊꯣꯛꯑꯣꯏꯗ ꯂꯩꯇꯦ꯫ ꯍꯥꯏꯔꯤꯕ ꯁꯣꯏꯕ ꯀꯥꯞꯄꯤꯕ ꯍꯥꯠꯂꯤꯕ ꯃꯌꯥꯝꯗꯨꯁꯨ ꯃꯅꯤꯄꯨꯔꯗ ꯂꯩꯕꯅꯤ, ꯑꯦꯅꯤ ꯖꯥꯇꯤ ꯄꯨꯝꯅꯃꯛ꯫ ꯑꯗꯨ ꯑꯣꯏꯇꯥꯔꯗꯤ ꯃꯣꯏꯅ ꯐꯠꯇꯕ ꯃꯇꯧꯗ ꯑꯩꯈꯣꯏ ꯄꯨꯝꯅꯃꯛꯁꯨ ꯆꯦꯟꯊꯗꯣꯏꯅꯤ꯫ ꯃꯅꯤꯄꯨꯔꯗ ꯂꯩꯕ ꯁꯥ ꯉꯥꯛꯇꯅꯤ ꯍꯥꯏꯅ ꯈꯟꯈ꯭ꯔꯒꯗꯤ ꯅꯈꯣꯏ ꯌꯥꯍꯣꯏꯗ ꯂꯩꯔꯣꯏ꯫ ꯑꯗꯨꯅ ꯑꯦꯅꯤ ꯈꯨꯠꯇ ꯈꯨꯠꯂꯥꯏ ꯄꯥꯏꯔꯦ ꯍꯥꯏꯗꯨꯅꯁꯨ ꯂꯣꯒꯤ ꯋꯥꯡꯃꯗ ꯑꯩꯈꯣꯏꯗꯤ ꯂꯩꯕꯥꯛ ꯉꯥꯏꯅ ꯇꯧꯅꯤ ꯍꯥꯏꯗꯨꯁꯨ ꯃꯗꯨ ꯈꯟꯊꯕꯤꯔꯒ ꯇꯧꯕꯤꯌꯨ꯫ ꯑꯗꯨꯒ ꯍꯧꯖꯤꯛꯀꯤ ꯑꯪꯀꯜꯅ ꯍꯥꯏꯗꯨꯅ ꯃꯅꯤꯄꯨꯔꯗ ꯂꯩꯕ ꯂꯣ ꯑꯦꯟ ꯑꯣꯔꯗꯔꯁꯤ ꯇꯣꯇꯦꯜꯂꯤ 100% ꯀꯣꯂꯥꯞꯁ ꯇꯥꯔꯦ ꯍꯥꯏꯁꯤꯗꯤ ꯀꯅꯥꯝꯇ ꯍꯥꯏꯕ ꯉꯝꯃꯔꯣꯏ꯫ ꯀꯩꯅꯣꯕꯨ ꯑꯦꯅꯤ ꯇꯧꯕ ꯃꯇꯝꯗ ꯉꯁꯥꯏꯒꯤ ꯍꯥꯟꯅ ꯊꯣꯛꯇꯕ ꯄ꯭ꯔꯤ ꯄ꯭ꯂꯥꯟꯗ ꯇꯧꯕ ꯅꯠꯇꯕꯅꯤꯅ ꯁꯤ ꯇꯧꯔꯦ꯫ ꯑꯗꯨꯅ ꯃꯔꯝ ꯑꯣꯏꯗꯨꯅ ꯑꯩꯅ ꯑꯔꯣꯏꯕꯗ ꯍꯥꯏꯖꯅꯤꯡꯕꯁꯦ ꯉꯁꯥꯏꯒꯤ ꯑꯩꯈꯣꯏꯒꯤ ꯄꯥꯔꯇꯤꯒꯤ ꯇꯔꯐꯇꯁꯨ ꯑꯩꯈꯣꯏ ꯁ꯭ꯇꯦꯟ ꯇꯧꯖꯔꯤꯁꯤꯅꯤ꯫ ꯀꯔꯤꯒꯨꯝꯕ ꯉꯁꯥꯏꯒꯤ ꯑꯃꯨꯛ ꯍꯟꯅ ꯍꯥꯏꯖꯔꯤꯁꯦ, ꯀꯔꯤꯒꯨꯝꯕ ꯄ꯭ꯔꯥꯏꯝ ꯃꯤꯅꯤꯁꯇꯔ ꯎꯅꯕꯁꯤꯗ ꯃꯋꯥ ꯂꯧꯗ꯭ꯔꯕ ꯑꯩꯈꯣꯏ ꯄꯨꯂꯞ ꯆꯪꯗꯣꯏꯗꯤ ꯀꯩꯅꯣ CMꯅ ꯍꯦꯛ ꯇꯧꯕ ꯂꯧꯕ ꯃꯋꯥ ꯂꯧꯗ꯭ꯔꯕ ꯅꯥꯈꯩ ꯁꯦꯡꯅ ꯄꯨꯂꯞ ꯆꯠꯂꯒ ꯆꯠꯄ ꯇꯧꯔꯛꯇ꯭ꯔꯕ ꯑꯩꯈꯣꯏ ꯉꯝꯒꯦ ꯇꯥꯔꯛꯇ꯭ꯔ ꯇꯥꯔꯒꯗꯤ ꯈꯨꯗꯛꯇ ꯑꯩꯈꯣꯏꯅ ꯑꯩꯈꯣꯏꯒꯤ ꯃꯦꯝꯕꯔ ꯑꯃꯒꯤ ꯔꯥꯏꯠꯇꯣ ꯑꯩꯈꯣꯏ ꯀꯟꯁꯇꯤꯇ꯭ꯌꯨꯁꯟ ꯃꯈꯥꯗ ꯂꯩꯕ ꯑꯥꯔꯊ ꯊꯣꯛꯇ꯭ꯔꯦ꯫ ꯑꯗꯨꯗꯤ ꯑꯩꯈꯣꯏ ꯆꯞ ꯆꯥꯅ ꯁ꯭ꯇꯦꯟ ꯂꯧꯕꯁꯦ ꯑꯩꯈꯣꯏ ꯂꯧ ꯍꯥꯏ ꯃꯤꯟꯁ ꯔꯤꯖꯥꯏꯟ ꯇꯧꯕ ꯍꯥꯏꯕꯁꯦ ꯑꯩꯈꯣꯏ ꯐꯤꯛꯁꯅꯤ ꯍꯥꯏꯕꯁꯤ ꯑꯩ ꯃꯌꯥꯝꯗ ꯑꯁꯨꯝꯅ ꯊꯝꯖꯔꯒ ꯑꯩ ꯇꯦꯟꯖꯒꯦ꯫